ꯊꯕꯛ ꯇꯧꯕꯤ ꯑꯣꯏꯔꯝꯗ꯭ꯔꯦ, ꯍꯨꯔꯥꯟꯕꯤ ꯑꯣꯏꯔꯒ ꯂꯩꯔꯝꯃꯦ꯫ ꯃꯌꯥꯝ, ꯍꯧꯖꯤꯛꯀꯥꯟꯁꯦ ꯑꯉꯛ ꯑꯉꯛꯄ ꯄꯥꯎꯅꯤꯀꯣ ꯇꯥꯗꯣꯏꯁꯦ꯫ ꯉꯁꯤꯒꯤ ꯋꯥꯔꯤꯁꯤꯁꯨ ꯅꯨꯡꯉꯥꯏꯒꯅꯤ ꯍꯥꯏꯗꯅ ꯈꯜꯂꯤ꯫ ꯋꯥꯔꯤꯁꯦ ꯀꯃꯥꯏꯅ ꯇꯧꯒꯦ ꯍꯥꯏꯕꯗꯨ ꯃꯌꯥꯝ ꯄꯨꯟꯅ ꯇꯥꯃꯤꯟꯅꯔꯦ ꯍꯥꯏꯔꯒ ꯃꯌꯥꯝ ꯄꯨꯟꯅ ꯈꯪꯃꯤꯟꯅꯁꯤ꯫ 8 ꯗꯤꯁꯦꯝꯕꯔ 2025꯫ ꯃꯥꯅꯤ, ꯍꯟꯗꯛꯇ ꯊꯣꯛꯈꯤꯕ ꯑꯁꯦꯡꯕ ꯊꯧꯗꯣꯛ ꯑꯃꯈꯛꯀꯤ ꯋꯥꯔꯤ ꯑꯣꯏꯒꯗꯣꯏꯅꯤ꯫ ꯀꯔꯤ ꯊꯧꯗꯣꯛꯅꯣ ꯍꯥꯏꯕꯗꯨꯗꯤ ꯄꯨꯟꯅ ꯇꯥꯃꯤꯟꯅꯁꯤ꯫ ꯍꯥꯏꯔꯤꯕ ꯅꯨꯃꯤꯠꯁꯤꯒꯤ ꯑꯌꯨꯛ ꯄꯨꯡ 7 ꯇꯥꯕ ꯃꯇꯝꯗꯅꯤ꯫ ꯑꯣꯖꯥ ꯑꯃꯈꯛ ꯃꯌꯨꯝꯗꯒꯤ ꯃꯥꯒꯤ ꯑꯣꯐꯤꯁꯀꯤꯗꯃꯛꯇ ꯊꯣꯛꯂꯛꯈꯤꯕꯅꯤ꯫ ꯃꯥꯒꯤ ꯅꯨꯄꯤꯗ ꯑꯃꯗꯤ ꯆꯍꯤ 15 ꯁꯨꯔꯕꯤ ꯃꯆꯥꯅꯨꯄꯤꯒ ꯃꯈꯣꯏ ꯑꯅꯤꯗ ꯆꯠꯂꯨꯈꯤꯒꯦ ꯍꯥꯏꯔꯝꯂꯒ ꯊꯣꯡꯗꯣ ꯉꯥꯁꯤꯜꯂꯝꯂꯒ ꯊꯣꯛꯂꯛꯈꯤꯕꯅꯤ꯫ ꯑꯗꯨꯕꯨ ꯉꯥꯏꯍꯥꯛꯀꯤ ꯃꯇꯨꯡ ꯄꯨꯡ 5ꯒꯤ ꯃꯇꯨꯡꯗ ꯑꯃꯨꯛ ꯃꯌꯨꯝꯗ ꯍꯜꯂꯛꯄ ꯃꯇꯝꯗꯗꯤ ꯐꯤꯕꯝ ꯑꯃꯗ ꯂꯩꯅꯔꯝꯈꯤ꯫ ꯃꯔꯝꯗꯤ ꯃꯍꯥꯛꯅ ꯍꯜꯂꯛꯄ ꯃꯇꯝꯗꯗꯤ ꯃꯥꯒꯤ ꯅꯨꯄꯤꯗꯣ ꯏꯃꯨꯡꯗ ꯇꯥꯗꯨꯅ ꯂꯩꯔꯝꯈꯤ, ꯑꯗꯨꯒ ꯃꯆꯥꯅꯨꯄꯤꯗꯨꯅ ꯃꯦꯟ ꯒꯦꯠ ꯃꯅꯥꯛꯇ ꯇꯥꯔꯝꯕ ꯊꯦꯡꯅꯔꯝꯈꯤ꯫ ꯑꯗꯨꯁꯨ ꯑꯔꯣꯏꯕ ꯁꯣꯔ ꯍꯣꯟꯗꯨꯅ ꯂꯩꯔꯝꯕꯅꯤ꯫ ꯐꯤꯕꯝ ꯑꯗꯨꯗ ꯀꯔꯤ ꯃꯇꯧꯅꯣ ꯍꯥꯏꯗꯅ ꯉꯥꯏꯍꯥꯛ ꯇꯨꯃꯤꯟꯅ ꯂꯦꯞꯇꯨꯅ ꯌꯦꯡꯈꯤ꯫ ꯙꯥꯀꯥꯒꯤ ꯍꯥꯏꯔꯤꯕ 7th ꯐ꯭ꯂꯣꯔꯒꯤ ꯑꯦꯄꯥꯔꯠꯃꯦꯟ ꯑꯗꯨꯗ ꯑꯗꯨꯝꯅ ꯊꯣꯛꯈꯤꯕ ꯑꯗꯣ ꯍꯨꯔꯥꯟꯕꯒꯤ, ꯔꯣꯕꯔꯤꯒꯤ ꯋꯥ ꯈꯛꯇ ꯅꯠꯂꯝꯗꯦ꯫ ꯃꯃꯥ ꯑꯃꯗꯤ ꯃꯆꯥ ꯑꯅꯤꯒꯤ ꯄꯨꯟꯁꯤ ꯑꯇꯦꯟꯕ ꯃꯇꯝ ꯈꯔꯗ ꯃꯥꯡꯍꯜꯂꯒ ꯊꯝꯂꯝꯕ ꯑꯗꯨꯒꯤ ꯃꯇꯧꯒꯨꯝ ꯑꯃꯈꯛ ꯑꯣꯏꯒꯗꯣꯏꯅꯦꯕ ꯎꯕ ꯐꯪꯒꯗꯣꯏꯁꯤ ꯃꯌꯥꯝ꯫ ꯑꯗꯨꯒ ꯑꯃꯨꯛꯀ ꯍꯦꯟꯅ ꯉꯛꯅꯤꯡꯉꯥꯏ ꯑꯣꯏꯕ ꯋꯥꯐꯝ ꯑꯃ ꯍꯥꯏꯕ ꯇꯥꯔꯒꯗꯤ, ꯃꯅꯨꯡ ꯑꯗꯨꯗ ꯍꯨꯔꯥꯟꯒꯦ ꯍꯥꯏꯗꯅ ꯂꯥꯛꯂꯒ ꯑꯗꯨꯝꯅ ꯄꯥꯡꯊꯣꯛꯂꯝꯂꯤꯕ ꯃꯤꯑꯣꯏꯗꯨꯁꯨ ꯃꯤꯇꯣꯞ ꯅꯠꯇ꯭ꯔꯒꯅ ꯃꯄꯥꯟꯗꯒꯤ ꯆꯪꯉꯛꯄ ꯁꯛꯈꯪꯗꯕ ꯑꯃ ꯑꯣꯏꯔꯝꯒꯗꯣꯏꯅꯤ꯫ ꯏꯃꯨꯡ ꯑꯗꯨꯃꯛꯇ ꯀꯧꯁꯟꯗꯨꯅ ꯊꯕꯛ ꯄꯤꯈꯤꯕ ꯑꯗꯨꯒꯨꯝꯂꯕ ꯃꯤꯁꯛ ꯑꯃꯈꯛꯅ ꯑꯣꯏꯒꯗꯣꯏꯅꯦꯕ꯫ ꯂꯩꯂꯥ ꯑꯐ꯭ꯔꯨꯁ ꯍꯥꯏꯔꯤꯕ ꯅꯨꯄꯤꯁꯦ ꯆꯍꯤ 48 ꯁꯨꯔꯕꯤ ꯅꯨꯄꯤ ꯑꯃꯅꯦꯕ꯫ ꯃꯍꯥꯛ ꯑꯇꯣꯞꯄ ꯊꯕꯛ ꯑꯝꯇ ꯇꯧꯗꯦ꯫ ꯌꯨꯝꯗ ꯂꯩꯗꯨꯅ ꯃꯆꯥ ꯌꯦꯡꯁꯤꯟꯕ, ꯏꯃꯨꯡ ꯃꯅꯨꯡ ꯌꯦꯡꯁꯤꯟꯗꯨꯅ ꯂꯩꯕꯤ ꯅꯨꯄꯤ ꯑꯃꯈꯛꯅꯦꯕ꯫ ꯃꯍꯥꯛꯁꯦ ꯃꯣꯍꯝꯃꯗꯄꯨꯔꯒꯤ ꯁꯥꯖꯍꯥꯟ ꯔꯣꯗꯀꯤ 32(2)A ꯕꯤꯜꯗꯤꯡꯒꯤ 7th ꯐ꯭ꯂꯣꯔꯗ ꯂꯩꯕꯅꯤ꯫ ꯃꯤꯗꯜ ꯀ꯭ꯂꯥꯁ ꯏꯃꯨꯡ ꯑꯃꯅꯤ꯫ ꯃꯥꯒꯤ ꯅꯨꯄꯥ AJM ꯑꯖꯤꯖꯨꯜ ꯏꯁꯂꯥꯝ ꯎꯇꯔꯥꯒꯤ ꯁ꯭ꯀꯨꯜꯒꯤ ꯑꯃꯗ ꯑꯣꯖꯥ ꯑꯣꯏꯕꯅꯦꯕ꯫ ꯃꯥꯒꯤ ꯅꯨꯄꯤ ꯂꯩꯂꯥ ꯃꯌꯨꯝꯗ ꯅꯨꯡꯇꯤꯒꯤ ꯌꯨꯝꯗ ꯃꯆꯥꯅꯨꯄꯤ ꯅꯐꯤꯁꯥꯒ ꯂꯩꯃꯤꯟꯅꯗꯨꯅ ꯂꯩꯔꯝꯃꯦꯕ꯫ ꯅꯐꯤꯁꯥꯁꯨ ꯆꯍꯤ 15ꯗ ꯉꯥꯏꯔꯤꯕ, ꯀ꯭ꯂꯥꯁ 9 ꯀꯥꯔꯤꯕꯤ ꯑꯉꯥꯡ ꯅꯨꯄꯤ ꯃꯆꯥ ꯑꯃꯅꯦꯕ꯫ ꯃꯣꯍꯝꯃꯗꯄꯨꯔꯒꯤ ꯁ꯭ꯀꯨꯜ ꯑꯃꯗ ꯇꯝꯃꯤ꯫ ꯏꯟꯈꯠꯂꯛꯂꯤꯕ ꯅꯨꯡꯉꯥꯏꯕ ꯃꯇꯥꯡ ꯑꯃꯈꯛꯅꯤ꯫ ꯃꯍꯥꯛ ꯃꯃꯥꯒ ꯅꯨꯡꯁꯤ ꯆꯥꯟꯅꯅ ꯐꯖꯅꯁꯨ ꯃꯌꯨꯝꯗ ꯂꯩꯃꯤꯟꯅꯩ꯫ ꯁꯟꯗꯦ ꯅꯨꯃꯤꯠꯀꯤ ꯃꯣꯔꯅꯤꯡ ꯐꯥꯎꯕꯗ ꯄꯨꯝꯅꯃꯛ ꯄꯔꯐꯦꯛ ꯑꯣꯏꯅ ꯑꯁꯣꯏ ꯑꯉꯥꯝ ꯁꯥꯎꯅꯕ ꯑꯃꯠꯇ ꯂꯩꯅꯗꯅ ꯂꯩꯔꯝꯕꯅꯦꯕ꯫ ꯑꯗꯨꯕꯨ 8 ꯗꯤꯁꯦꯝꯕꯔ 2025 ꯃꯁꯤꯗꯗꯤ ꯏꯃꯨꯡ ꯑꯁꯤꯒꯤ ꯅꯨꯡꯉꯥꯏꯕ, ꯅꯨꯡꯁꯤꯅꯅ ꯂꯩꯃꯤꯟꯅꯕꯁꯤꯡꯗꯨꯒꯤ ꯑꯔꯣꯏꯕ ꯅꯨꯃꯤꯠ ꯑꯣꯏꯔꯝꯈꯤ꯫ ꯂꯦꯂꯥ ꯗꯤꯁꯤꯄ꯭ꯂꯤꯟ ꯂꯩꯕ, ꯃꯥꯒꯤ ꯏꯃꯨꯡꯒꯤ ꯃꯄꯣꯠ ꯃꯆꯩ ꯆꯦꯛꯁꯤꯟꯅ ꯊꯝꯖꯕ ꯅꯨꯄꯤ ꯑꯃꯅꯤ꯫ ꯁꯦꯜ ꯊꯨꯝꯗ ꯑꯣꯏꯔꯒꯁꯨ ꯃꯁꯤꯡ ꯊꯤꯔꯒ ꯊꯝꯖꯕ, ꯈꯤꯇꯪ ꯍꯦꯛ ꯑꯁꯣꯏꯕ ꯂꯥꯛꯄꯗ, ꯈꯨꯗꯣꯡꯊꯤꯕ ꯂꯥꯛꯄꯗ ꯃꯥꯌꯣꯛꯅꯕ ꯉꯝꯕ ꯑꯃꯁꯨ ꯑꯣꯏꯌꯦꯕ꯫ ꯑꯗꯨꯕꯨ ꯅꯨꯃꯤꯠꯁꯤꯗꯗꯤ ꯃꯥꯒꯤ ꯑꯗꯨꯒꯤ ꯍꯩꯅꯕꯤꯗꯨꯅ ꯑꯁꯣꯏꯕ ꯑꯣꯏꯈꯤꯕꯅꯤ꯫ ꯃꯔꯨꯑꯣꯏꯅ ꯃꯅꯤꯄꯨꯔ ꯃꯄꯥꯟꯗ ꯍꯥꯏꯕ ꯇꯥꯔꯦꯀꯣ, ꯑꯌꯥꯝꯕꯅ ꯃꯤꯗꯜ ꯀ꯭ꯂꯥꯁ ꯐꯦꯃꯤꯂꯤ ꯈꯨꯗꯤꯡꯃꯛꯀꯤ ꯃꯔꯨꯑꯣꯏꯕ ꯑꯃ ꯂꯩꯅꯩ, ꯃꯗꯨꯗꯤ ꯌꯨꯝꯗ ꯃꯇꯦꯡ ꯄꯥꯡꯕꯤꯅꯕ ꯃꯤꯑꯣꯏ ꯑꯃ ꯑꯗꯨꯝ ꯊꯝꯅꯩ꯫ ꯑꯗꯨꯝꯅ 5th ꯗꯤꯁꯦꯝꯕꯔꯗ, ꯍꯥꯏꯕꯗꯤ ꯊꯧꯗꯣꯛ ꯊꯣꯛꯀꯗꯕ ꯅꯨꯃꯤꯠꯇꯨꯒꯤ ꯅꯨꯃꯤꯠ ꯍꯨꯝꯅꯤꯒꯤ ꯃꯃꯥꯡꯗ ꯂꯦꯂꯥꯅ ꯃꯥꯒꯤ ꯌꯨꯝꯒꯤ ꯊꯕꯛ ꯏꯪꯈꯥꯡꯗ ꯃꯇꯦꯡ ꯄꯥꯡꯕꯤꯅꯕ ꯍꯥꯏꯗꯅ ꯗꯣꯃꯦꯁꯇꯤꯛ ꯍꯦꯜꯄꯔ ꯑꯃ ꯍꯥꯌꯔ ꯇꯧꯈꯤ꯫ ꯅꯨꯄꯤꯗꯨꯒꯤ ꯃꯤꯡꯅ ꯃꯨꯁꯥꯃꯠ ꯑꯥꯏꯁꯥ ꯀꯧꯋꯦꯕ꯫ ꯃꯍꯥꯛꯇꯤ ꯆꯍꯤ 20 ꯁꯨꯔꯦꯕ꯫ ꯑꯗꯨꯕꯨ ꯃꯍꯥꯛꯁꯤ ꯏꯆꯝ ꯆꯝꯅ ꯊꯕꯛ ꯇꯧꯔꯣ ꯍꯥꯏꯗꯅ ꯍꯥꯞꯈꯤꯕ ꯅꯠꯇꯦꯕ꯫ ꯍꯦꯛ ꯊꯕꯛ ꯇꯧꯕ ꯂꯥꯛꯄ ꯑꯍꯥꯟꯕ ꯅꯨꯃꯤꯠꯇꯒꯤ ꯃꯍꯥꯛ ꯃꯥꯒꯤ ꯑꯁꯦꯡꯕ ꯁꯛꯂꯣꯟꯗꯣ ꯂꯣꯠꯂꯝꯈꯤ꯫ ꯕꯨꯔꯈꯥ ꯏꯟꯗꯨꯅ ꯑꯗꯨꯝ ꯂꯥꯛꯏ꯫ ꯃꯃꯥꯏ ꯈꯨꯝꯃꯤ꯫ ꯃꯥꯒꯤ ꯐꯣꯟ ꯑꯗꯨꯝ ꯁꯤꯖꯤꯟꯅꯗꯨꯅꯁꯨ ꯂꯩꯌꯦꯕ, ꯃꯇꯝ ꯄꯨꯝꯕꯗ ꯍꯥꯏꯕ ꯇꯥꯔꯦ꯫ ꯃꯥꯒꯤ ꯃꯌꯨꯝꯅꯦ ꯍꯥꯏꯗꯅ ꯄꯤꯔꯝꯕ ꯑꯦꯗ꯭ꯔꯦꯁꯇꯨꯁꯨ ꯁꯥꯁꯟꯅꯕ ꯃꯐꯝ ꯑꯃꯈꯛ ꯑꯣꯏꯔꯝꯈꯤ꯫ ꯂꯦꯂꯥꯅꯁꯨ ꯑꯍꯥꯟꯕꯗꯗꯤ ꯀꯩꯅꯣꯝꯃ ꯈꯜꯂꯝꯃꯦ, ꯑꯗꯨꯕꯨ ꯃꯍꯥꯛ ꯆꯨꯝꯅ ꯐꯅ ꯈꯟꯗꯣꯛꯏ, ꯏꯀꯥꯏ ꯊꯤꯒꯟꯕ ꯑꯣꯏꯔꯝꯕ ꯌꯥꯏ ꯍꯥꯏꯗꯅ꯫ ꯑꯍꯥꯟꯕ ꯍꯧꯔꯛꯄꯗꯗꯤ ꯐꯖꯅ ꯑꯗꯨꯝ ꯅꯨꯄꯤꯗꯨꯅ ꯊꯕꯛ ꯏꯪꯈꯥꯡꯗꯣ ꯐꯖꯅ ꯇꯧꯔꯝꯈꯤ ꯍꯥꯏꯕ ꯇꯥꯔꯦ꯫ ꯑꯗꯨꯕꯨ 6 ꯗꯤꯁꯦꯝꯕꯔꯗ, ꯍꯥꯏꯕꯗꯤ ꯃꯥꯒꯤ ꯊꯕꯛ ꯍꯧꯕꯒꯤ ꯅꯨꯃꯤꯠ ꯅꯤꯅꯤ ꯁꯨꯕ ꯅꯨꯃꯤꯠꯇꯗꯤ ꯂꯦꯂꯥꯅ ꯆꯤꯡꯅꯕ ꯍꯧꯔꯝꯈꯤ꯫ ꯃꯃꯥꯡꯗꯁꯨ ꯍꯥꯏꯖꯈꯤꯕ, ꯃꯍꯥꯛꯇꯤ ꯁꯦꯜ ꯊꯨꯝ ꯆꯦꯛꯁꯤꯟꯅ ꯃꯁꯤꯡ ꯊꯤꯔꯒ ꯊꯝꯃꯤ ꯍꯥꯏꯗꯅ꯫ ꯃꯗꯨꯗ ꯃꯥꯒꯤ ꯃꯌꯨꯝꯗꯒꯤ 2000 ꯃꯥꯡꯉꯤ ꯍꯥꯏꯕ ꯈꯪꯈꯤ, ꯍꯥꯏꯕꯗꯤ 2000 ꯃꯥꯡꯈ꯭ꯔꯦ ꯍꯥꯏꯕꯁꯦ ꯈꯪꯈꯤ꯫ ꯑꯗꯨꯅ ꯃꯍꯥꯛꯅꯁꯨ ꯋꯥꯐꯝ ꯑꯗꯣ ꯊꯕꯛ ꯇꯧꯕꯤ ꯅꯨꯄꯤꯗꯨꯗ ꯍꯥꯏꯔꯝꯃꯦꯕ꯫ ꯃꯁꯤꯅ ꯃꯁꯤ ꯑꯣꯏꯔꯦ, ꯃꯇꯨꯡꯗ ꯑꯃꯨꯛ ꯑꯁꯨꯝꯅ ꯊꯣꯛꯂꯛꯑꯒꯗꯤ ꯄꯨꯂꯤꯁ ꯀꯧꯒꯅꯤ ꯍꯥꯏꯗꯅ ꯋꯥꯔꯅꯤꯡ ꯄꯤꯈꯤ꯫ ꯅꯨꯃꯤꯠꯇꯨꯗ ꯅꯨꯄꯤꯗꯨꯅ ꯃꯍꯥꯛ ꯂꯥꯜꯂꯦ ꯍꯥꯏꯗꯅ ꯍꯥꯏꯔꯝꯈꯤ, ꯇꯧꯔꯔꯣꯏ ꯍꯥꯏꯗꯅ꯫ ꯑꯗꯨꯕꯨ ꯃꯍꯥꯛꯀꯤ ꯋꯥꯈꯜꯗꯗꯤ ꯀꯔꯤ ꯈꯜꯂꯤ ꯍꯥꯏꯕꯗꯨꯗꯤ ꯂꯥꯛꯀꯗꯕ ꯅꯨꯃꯤꯠ ꯈꯔꯅꯤꯁꯤꯗ ꯈꯪꯂꯛꯀꯗꯧꯔꯤꯕꯅꯤ꯫ ꯑꯩꯈꯣꯏꯒꯤ ꯔꯤꯂꯦꯁꯟꯒꯤ ꯃꯄꯨ ꯃꯅꯥꯏꯒꯤ ꯋꯥ ꯑꯃꯠꯇ ꯂꯩꯇ꯭ꯔꯦ꯫ ꯄꯣꯈꯥꯏꯔꯛꯀꯗꯧꯔꯕ ꯕꯣꯝ ꯑꯃꯒꯤ ꯃꯅꯥꯛꯇ ꯂꯩꯕꯒ ꯄꯥꯡꯈꯛ ꯑꯣꯏꯔꯝꯃꯤ꯫ ꯃꯣꯍꯝꯃꯗ ꯑꯥꯏꯁꯥ, ꯆꯍꯤ 20 ꯁꯨꯔꯕꯤ, ꯑꯁꯦꯡꯕꯗꯅ ꯔꯪꯒꯄꯨꯔꯗꯒꯤꯅꯦꯕ꯫ ꯃꯥꯒꯤ ꯃꯃꯥꯏ ꯑꯃꯗꯤ ꯉꯛꯁꯝꯗ ꯕꯔꯟ ꯃꯥꯔꯛꯁꯨ ꯂꯩꯌꯦꯕ, ꯍꯥꯏꯕꯗꯤ ꯑꯆꯥꯛꯄꯒꯤ ꯃꯥꯔꯛꯁꯨ ꯂꯩ, ꯗꯥꯛꯇꯣ ꯍꯥꯏꯕ ꯇꯥꯔꯦ꯫ ꯑꯗꯨꯝꯅ ꯂꯩꯔꯤꯗꯨꯒꯤ ꯃꯔꯝꯁꯨ ꯃꯍꯥꯛ ꯃꯁꯥꯅ ꯍꯥꯏꯖꯕꯗ ꯃꯥꯒꯤ ꯃꯃꯥ ꯃꯄꯥ ꯃꯩꯅ ꯆꯥꯛꯑꯒ ꯂꯩꯈꯤꯗꯕꯅꯤ ꯍꯥꯏꯔꯤ꯫ ꯃꯗꯨꯗ ꯁꯣꯛꯈꯤꯕꯅꯤꯅꯁꯨ ꯍꯥꯏꯔꯤ꯫ ꯃꯍꯥꯛ ꯍꯧꯖꯤꯛꯅ ꯙꯥꯀꯥꯗ ꯃꯥꯒꯤ ꯀꯀꯥ ꯑꯃꯗꯤ ꯅꯦꯅꯦꯒ ꯂꯩꯕꯅꯤꯁꯨ ꯍꯥꯏꯔꯝꯃꯤ꯫ ꯑꯗꯨꯕꯨ ꯃꯍꯥꯛꯅ ꯊꯕꯛ ꯇꯧꯕꯤ ꯑꯃꯒꯤ ꯁꯛꯂꯣꯟ ꯂꯧꯔꯒ ꯂꯤꯔꯤꯕ ꯋꯥꯔꯤꯁꯤꯡꯗꯣ ꯁꯨꯞꯅꯇꯒꯤ ꯁꯥꯁꯟꯅꯕ ꯉꯥꯛꯇ ꯑꯣꯏꯔꯝꯒꯗꯣꯏꯅꯤ꯫ ꯃꯍꯥꯛ ꯃꯃꯥꯡꯒꯤ ꯊꯥ 6, 7, 8ꯗꯒꯤꯅ ꯌꯥꯝ ꯍꯩꯁꯤꯡꯂꯒ ꯍꯨꯔꯥꯟꯕꯤ ꯑꯃ ꯑꯣꯏꯔꯛꯑꯕꯅꯤ꯫ ꯍꯥꯏꯔꯤꯕ ꯅꯨꯄꯤꯁꯤꯅ ꯖꯨꯂꯥꯏ 2025ꯇꯁꯨ ꯍꯨꯃꯥꯌꯨ ꯑꯦꯔꯤꯌꯥꯗꯒꯤ ꯃꯍꯥꯛꯅ 8000 ꯑꯃꯗꯤ ꯁꯅꯥ ꯂꯨꯄꯥ ꯍꯨꯔꯥꯟꯕꯒꯤ ꯋꯥꯔꯤꯁꯨ ꯂꯩꯈ꯭ꯔꯦ꯫ ꯃꯁꯤꯅ ꯀꯣꯟꯅ ꯏꯟꯚꯦꯁꯇꯤꯒꯦꯁꯟꯗ ꯈꯪꯉꯛꯄ ꯋꯥꯔꯤ ꯑꯣꯏꯒꯗꯣꯏꯅꯤꯀꯣ꯫ ꯃꯁꯤꯈꯛ ꯅꯠꯇꯅ ꯊꯥ ꯈꯔꯒꯤ ꯃꯃꯥꯡꯗꯁꯨ ꯃꯍꯥꯛꯅ ꯕꯦꯔꯤꯕꯥꯟ ꯍꯥꯏꯔꯤꯕ ꯑꯦꯔꯤꯌꯥꯁꯤꯗꯒꯤ ꯍꯨꯔꯥꯟꯈꯤꯕꯅꯤ꯫ ꯃꯍꯥꯛ ꯃꯁꯥꯒꯤ ꯃꯆꯤꯟ ꯃꯅꯥꯎꯒꯤ ꯌꯨꯝꯗꯒꯤꯁꯨ 4 ꯂꯥꯈ ꯑꯃꯗꯤ ꯒꯣꯜꯗ ꯃꯃꯜ ꯌꯥꯝꯕ ꯆꯥꯡꯗꯁꯨ ꯍꯨꯔꯥꯟꯈꯤꯕꯒꯤ ꯄꯥꯎ ꯂꯩꯌꯦꯕ꯫ ꯃꯍꯥꯛꯅ ꯍꯨꯔꯥꯟꯕꯒꯤ ꯃꯑꯣꯡꯁꯨ ꯂꯩꯔꯤ꯫ ꯑꯍꯥꯟꯕꯗ ꯃꯤꯒꯤ ꯌꯨꯝꯗ ꯊꯕꯛ ꯇꯧꯕ ꯑꯃꯒꯤ ꯁꯛꯂꯣꯟꯗ ꯆꯪꯂꯒ ꯌꯨꯝꯕꯨꯗꯨꯒꯤ ꯊꯃꯣꯏ ꯄꯦꯟꯕ ꯉꯝꯅꯕ ꯃꯑꯣꯡꯗꯣ ꯎꯠꯄ ꯍꯥꯏꯕ ꯇꯥꯔꯦ, ꯑꯗꯨꯒ ꯍꯨꯔꯥꯜꯂꯒ ꯃꯥꯡꯈꯤꯕ ꯍꯥꯏꯕꯁꯤꯅꯤ ꯍꯨꯔꯥꯟꯕꯒꯤ ꯀꯣꯛꯅꯤꯀꯣ ꯁꯦ꯫ ꯑꯗꯨꯕꯨ ꯍꯟꯗꯛꯃꯨꯛꯇꯤ ꯇꯣꯉꯥꯟꯕ ꯑꯃ ꯑꯣꯏꯅ ꯑꯣꯏꯔꯛꯈꯤꯕ꯫ ꯍꯟꯗꯛꯇꯤ ꯃꯥꯒꯤ ꯅꯨꯄꯥ ꯔꯕꯤ ꯁꯦꯗꯤꯀꯔꯁꯨ ꯌꯥꯎꯔꯝꯃꯦꯕ꯫ ꯅꯨꯄꯥꯁꯤꯅ ꯄꯥꯝꯂꯝꯕꯗꯤ ꯃꯥꯒꯤ ꯅꯨꯄꯤꯅ ꯍꯨꯔꯥꯜꯂꯒ ꯄꯣꯠ ꯆꯩ ꯃꯉꯣꯟꯗ ꯁꯤꯟꯅꯕ ꯄꯥꯝꯂꯝꯃꯦꯕ꯫ ꯃꯗꯨꯒꯤ ꯄ꯭ꯔꯦꯁꯔꯁꯨ ꯑꯦꯁꯥꯗ ꯂꯩꯕ ꯁꯣꯏꯗꯅ ꯑꯣꯏꯒꯅꯤ ꯍꯥꯏꯅ ꯈꯜꯂꯦꯕ ꯍꯟꯗꯛꯇꯤ꯫ ꯀꯃꯥꯏꯅ ꯇꯧꯔꯛꯄꯅꯣ ꯍꯥꯏꯕꯗ, 8 ꯗꯤꯁꯦꯝꯕꯔ ꯃꯟꯗꯦ ꯃꯣꯔꯅꯤꯡ ꯄꯨꯡ 7 ꯇꯥꯕ ꯃꯇꯝꯗ ꯑꯦꯖꯦ ꯑꯖꯤꯖꯨꯜ ꯏꯁꯂꯥꯝꯁꯨ ꯅꯨꯡꯇꯤꯒꯤ ꯆꯠꯄꯒꯨꯝꯅ ꯅꯨꯃꯤꯠꯁꯤꯁꯨ ꯃꯥꯒꯤ ꯑꯣꯐꯤꯁꯀꯤꯗꯃꯛꯇ ꯐꯖꯅ ꯂꯣꯏꯁꯤꯜꯂꯒ ꯆꯥꯕ ꯊꯛꯄ ꯇꯧꯔꯒ ꯆꯠꯈ꯭ꯔꯕꯅꯤ꯫ ꯄꯨꯡ 7ꯀ ꯃꯤꯅꯤꯠ 51 ꯆꯠꯄ ꯃꯇꯝꯗ CCTV ꯐꯨꯇꯦꯖꯇ ꯕꯨꯔꯀꯥ ꯁꯦꯠꯄꯤ ꯅꯨꯄꯤ ꯑꯃꯈꯛ ꯑꯦꯄꯥꯔꯠꯃꯦꯟ ꯑꯗꯨꯗ ꯆꯪꯈꯤꯕ ꯎꯔꯝꯃꯦꯕ꯫ ꯇꯁꯦꯡꯅ ꯅꯨꯃꯤꯠꯇꯨꯃꯗꯤ ꯑꯦꯁꯥꯁꯨ ꯊꯕꯛ ꯇꯧꯔꯨꯒꯦ ꯍꯥꯏꯗꯅ ꯂꯥꯛꯈꯤꯕ ꯅꯠꯇꯦ, ꯃꯍꯥꯛ ꯍꯨꯔꯥꯜꯂꯨꯔꯒꯦ ꯈꯟꯅ ꯂꯥꯛꯈꯤꯕꯅꯤ꯫ ꯃꯍꯥꯛꯅ ꯂꯥꯛꯄꯗ ꯊꯥꯡ ꯑꯃꯁꯨ ꯌꯥꯎꯔꯛꯈꯤ꯫ ꯃꯗꯨꯅ ꯂꯦꯂꯥꯕꯨ ꯀꯤꯍꯜꯂꯒ ꯍꯨꯔꯥꯟꯒꯦ ꯍꯥꯏꯗꯅ ꯈꯜꯂꯒ ꯂꯥꯛꯈꯤꯕ ꯑꯣꯏꯔꯝꯕ ꯌꯥꯏ꯫ ꯑꯗꯨꯕꯨ ꯂꯥꯏꯕꯛꯇꯗꯤ ꯑꯗꯨꯝꯅ ꯈꯛ ꯊꯣꯛꯎ ꯍꯥꯏꯗꯅ ꯇꯝꯂꯝꯗ꯭ꯔꯦ꯫ ꯑꯦꯁꯥꯅ ꯆꯪꯗꯨꯅ ꯍꯨꯔꯥꯟꯕ ꯃꯇꯝꯗ ꯂꯦꯂꯥꯅ ꯐꯥꯈꯤ꯫ ꯅꯨꯃꯤꯠ ꯅꯤꯅꯤꯒꯤ ꯃꯃꯥꯡꯃꯛꯇꯁꯨ ꯂꯦꯂꯥꯅ ꯑꯩꯈꯣꯏꯒꯤ ꯋꯥꯔꯅꯤꯡ ꯄꯤꯈ꯭ꯔꯦꯗꯅꯀꯣ, ꯅꯪ ꯃꯊꯪꯒ ꯍꯨꯔꯥꯜꯂꯒꯗꯤ ꯄꯨꯂꯤꯁꯇ ꯇꯥꯛꯀꯅꯤ ꯍꯥꯏꯗꯅ꯫ ꯍꯧꯖꯤꯛ ꯑꯃꯨꯛ ꯑꯅꯤꯔꯛ ꯁꯨꯕꯗ ꯐꯥꯔꯕꯅꯤꯅ ꯊꯥꯈꯤꯕ ꯋꯥꯔꯅꯤꯡꯗꯣ ꯑꯦꯛꯁꯟ ꯑꯣꯏꯅ ꯑꯣꯟꯊꯣꯔꯛꯄꯒꯤ ꯇꯥꯟꯖꯥꯗꯣ ꯂꯥꯛꯈꯤ꯫ ꯑꯗꯨꯅ ꯍꯨꯔꯥꯟꯕ ꯐꯥꯕꯒ ꯂꯦꯂꯥ ꯄꯨꯂꯤꯁꯅ ꯀꯣꯜ ꯇꯧꯒꯦ ꯍꯥꯏꯗꯨꯅ ꯐꯣꯟꯗꯨ ꯂꯧꯕ ꯆꯠꯄ ꯃꯇꯝꯗꯁꯨ ꯑꯦꯁꯥꯗꯤ ꯄꯦꯅꯤꯛ ꯑꯣꯏꯔꯗꯨꯅ ꯋꯥꯈꯜꯗꯣ ꯈꯟꯊꯕ ꯇꯧꯗꯗꯅ ꯃꯥꯅ ꯂꯣꯠꯂꯝꯕ ꯊꯥꯡꯗꯣ ꯁꯠꯇꯣꯛꯑꯒ ꯂꯦꯂꯥꯗ ꯊꯤꯟꯈꯤꯕꯅꯤ꯫ ꯑꯗꯨꯁꯨ ꯑꯃꯨꯔꯛ ꯑꯅꯤꯔꯛ ꯅꯠꯇꯕ ꯍꯥꯏꯕ ꯇꯥꯔꯦ, 30 ꯇꯥꯏꯝꯁ ꯑꯦꯇꯦꯛ ꯇꯧꯔꯝꯈꯤ꯫ ꯃꯤꯑꯣꯏꯗꯨꯒꯤ ꯐꯤꯕꯝꯗꯨ ꯀꯔꯤ ꯑꯣꯏꯔꯝꯃꯅꯤ ꯑꯗꯨꯝ ꯈꯜꯂꯒ ꯌꯦꯡꯕꯤꯔꯣ꯫ ꯂꯦꯂꯥꯒꯤ ꯉꯛꯁꯝ ꯑꯃꯗꯤ ꯕꯣꯗꯤꯗ ꯏꯒꯤ ꯏ ꯉꯥꯛꯇ ꯉꯥꯏꯈꯤ꯫ ꯈꯥꯡꯕ ꯉꯝꯗꯕ ꯆꯩꯅꯥ ꯃꯔꯛꯇꯨꯗ ꯀꯟꯅ ꯀꯟꯅ ꯂꯥꯎꯈꯤ꯫ ꯅꯥꯐꯤꯖꯥ ꯇꯝꯅ ꯆꯠꯀꯦ ꯍꯥꯏꯅꯁꯨ ꯍꯣꯠꯅꯈꯤ꯫ ꯑꯉꯥꯡꯗꯨꯁꯨ ꯃꯈꯣꯟ ꯑꯗꯨꯗ ꯃꯥꯒꯤ ꯔꯨꯝꯗꯒꯤ ꯆꯦꯟꯊꯣꯔꯛꯈꯤꯕꯅꯤꯀꯣ꯫ ꯇꯧꯔꯝꯃꯤꯕ ꯃꯑꯣꯡ ꯑꯗꯨꯗ ꯃꯃꯥꯕꯨ ꯀꯟꯅꯕꯁꯨ ꯍꯣꯠꯅꯈꯤ꯫ ꯑꯗꯨꯕꯨ ꯑꯥꯏꯁꯥꯗꯤ ꯃꯇꯝ ꯑꯗꯨꯗ ꯀꯟꯇ꯭ꯔꯣꯜꯗ ꯂꯩꯔꯝꯗꯦ꯫ ꯃꯍꯥꯛꯅ ꯑꯉꯥꯡꯗꯨꯕꯨꯗꯤ ꯍꯥꯠꯅꯕ ꯍꯣꯠꯅꯈꯤ꯫ ꯊꯥꯡꯅ ꯊꯤꯜꯂꯝꯃꯤ, ꯑꯗꯨꯁꯨ ꯁꯤꯛꯁ ꯇꯥꯏꯝꯁ꯫ ꯐꯖꯅ ꯕꯤꯜꯗꯤꯡꯗꯨꯒꯤ ꯏꯟꯇꯔꯀꯣꯝ ꯐꯥꯎꯕ ꯌꯧꯅꯕ ꯍꯣꯠꯅꯈꯤ ꯍꯥꯏꯕ ꯇꯥꯔꯦ, ꯁꯦꯀ꯭ꯌꯨꯔꯤꯇꯤꯗ ꯀꯣꯜ ꯇꯧꯅꯕ ꯍꯥꯏꯗꯅ꯫ ꯑꯗꯨꯕꯨ ꯑꯥꯏꯁꯥꯅ ꯏꯟꯇꯔꯀꯣꯝꯒꯤ ꯀꯦꯕꯜꯗꯨ ꯐꯥꯎꯕꯗ ꯌꯥꯎꯅ ꯊꯨꯒꯥꯏꯔꯝꯈꯤ꯫ ꯁꯥꯊꯤꯕꯒꯤ ꯆꯥꯡꯗꯨ ꯃꯥꯒꯤ꯫ ꯃꯈꯥ ꯇꯥꯕꯗ ꯃꯍꯥꯛꯅ ꯇꯝꯊꯤꯅ ꯃꯤꯑꯣꯏ ꯑꯅꯤꯗꯨꯁꯨ, ꯃꯃꯥ ꯃꯆꯥꯗꯨꯕꯨꯁꯨ ꯏ ꯅꯥꯏꯅ ꯑꯩꯈꯣꯏꯒꯤ ꯆꯦꯟꯊꯕ ꯃꯈꯩ ꯍꯥꯠꯂꯝꯕ ꯃꯇꯨꯡꯗ, 9:35 ꯇꯥꯕ ꯃꯇꯝꯗ CCTV ꯐꯨꯇꯦꯖꯇ ꯅꯨꯄꯤ ꯑꯃꯈꯛ ꯎꯈꯤ꯫ ꯑꯗꯨꯁꯨ ꯁ꯭ꯀꯨꯜ ꯌꯨꯅꯤꯐꯣꯔꯝꯗ ꯃꯃꯥꯏ ꯈꯨꯝꯃꯤ, ꯁ꯭ꯀꯨꯜ ꯕꯦꯒ ꯃꯥꯟꯕ ꯑꯃꯁꯨ ꯌꯥꯜꯂꯤ꯫ ꯃꯍꯥꯛꯁꯨ ꯆꯦꯟꯆꯠ ꯇꯧꯕ ꯇꯥꯔꯒꯁꯨ ꯒꯦꯠ ꯂꯥꯟꯗꯨꯅ ꯆꯠꯈꯤ꯫ ꯃꯍꯥꯛꯇꯨ ꯑꯇꯩ ꯀꯅꯥ ꯅꯠꯇꯦ, ꯑꯥꯏꯁꯥ꯫ ꯑꯗꯨꯁꯨ ꯅꯥꯐꯤꯖꯥꯒꯤ ꯁ꯭ꯀꯨꯜ ꯌꯨꯅꯤꯐꯣꯔꯝꯗ ꯃꯥꯒꯤ ꯏ ꯄꯛꯂꯒ ꯁꯂꯤꯃꯨꯂꯥ ꯃꯦꯗꯤꯀꯦꯜ ꯀꯣꯂꯦꯖ ꯃꯅꯥꯛꯇ ꯂꯪꯊꯣꯛꯂꯝꯈꯤ꯫ ꯃꯣꯕꯥꯏꯜ ꯐꯣꯟꯁꯨ ꯃꯐꯝ ꯑꯃꯗ ꯂꯥꯛꯇꯅ ꯂꯪꯊꯣꯛꯂꯝꯈꯤ꯫ ꯑꯗꯨꯒ ꯑꯦꯄꯥꯔꯠꯃꯦꯟ ꯑꯗꯨꯗꯒꯤ ꯀꯦꯁ, ꯁꯅꯥ ꯂꯤꯛꯀꯣꯟ, ꯂꯦꯞꯇꯣꯞꯅꯆꯤꯡꯕ ꯃꯃꯜ ꯌꯥꯝꯂꯕ ꯄꯣꯠ ꯆꯩ ꯍꯨꯔꯥꯜꯂꯝꯃꯦꯕ, ꯑꯗꯨꯒ ꯃꯥꯡꯈꯤꯕꯅꯤ꯫ ꯄꯨꯡ 11 ꯇꯥꯕ ꯃꯇꯝꯗ ꯑꯥꯏꯖꯨꯜꯅ ꯌꯨꯝꯗ ꯍꯜꯂꯛꯄ ꯃꯇꯝꯗꯗꯤ ꯃꯥꯒꯤ ꯅꯨꯄꯤꯒꯤ ꯑꯁꯤꯕ ꯍꯛꯆꯥꯡꯗꯣ ꯇꯥꯔꯛꯄ ꯎꯈꯤ꯫ ꯑꯌꯨꯛꯇꯁꯨ ꯀꯣꯜ ꯇꯧꯈꯤꯕꯅꯤ, ꯑꯗꯨꯗꯁꯨ ꯔꯦꯁꯄꯣꯟꯁ ꯑꯃꯠꯇ ꯄꯤꯔꯛꯇꯕꯗꯒꯤꯗꯤ ꯃꯥꯁꯨ ꯄꯥꯈꯠꯄ ꯄꯣꯛꯇꯅ ꯂꯥꯛꯈꯤꯕꯅꯤ꯫ ꯑꯗꯨꯕꯨ ꯑꯣꯏꯔꯝꯂꯤꯕ ꯐꯤꯕꯝ ꯑꯗꯨꯗ ꯃꯍꯥꯛ ꯉꯛꯈ꯭ꯔꯦ꯫ ꯃꯆꯥꯕꯨ ꯑꯃꯨꯛ ꯊꯤꯔꯛꯈꯤ꯫ ꯑꯗꯨꯗ ꯃꯆꯥꯗꯨꯁꯨ ꯇꯥꯔꯝꯈꯤꯕ, ꯏꯅ ꯏꯇꯩ ꯇꯩꯕ ꯃꯈꯩ꯫ ꯑꯗꯨꯕꯨ ꯃꯆꯥꯗꯨꯗꯤ ꯍꯤꯡꯗꯤ ꯍꯤꯡꯂꯤ, ꯐꯤꯕꯝꯗꯤ ꯑꯔꯨꯕ ꯐꯤꯕꯝꯗꯅꯦꯕ ꯂꯩꯔꯝꯂꯤꯕꯗꯣ꯫ ꯃꯥꯒꯤ ꯃꯇꯦꯡ ꯇꯧꯈꯤꯕꯁꯤꯅ ꯕꯤꯜꯗꯤꯡꯒꯤ ꯀ꯭ꯂꯤꯅꯔ ꯑꯃ ꯃꯇꯦꯡ ꯄꯥꯡꯕꯤꯈꯤ, ꯑꯗꯨꯒ ꯍꯣꯁꯄꯤꯇꯥꯜꯗ ꯄꯨꯔꯛꯈꯤ꯫ ꯑꯗꯨꯕꯨ ꯂꯥꯏꯕꯛ ꯊꯤꯕꯅꯤ, ꯃꯆꯥꯗꯣ ꯍꯣꯁꯄꯤꯇꯥꯜ ꯌꯧꯕꯒ ꯂꯩꯇ꯭ꯔꯦ ꯍꯥꯏꯕ ꯄꯥꯎ ꯄꯤꯔꯛꯈꯤ꯫ ꯑꯌꯨꯛꯇ ꯑꯗꯨꯛ ꯐꯖꯅ ꯅꯨꯡꯁꯤꯅꯅ ꯀꯥꯏꯅꯈ꯭ꯔꯒ ꯊꯕꯛ ꯆꯠꯈꯤꯕꯅꯤ, ꯑꯗꯨꯕꯨ ꯍꯜꯂꯛꯄꯗ ꯃꯥꯒꯤ ꯑꯄꯤꯛꯄ ꯇꯥꯏꯕꯪꯗ ꯅꯨꯡꯁꯤꯅꯅ ꯍꯤꯡꯖꯔꯝꯂꯤꯕ ꯃꯥꯒꯤ ꯊꯃꯣꯏꯗꯣ ꯃꯆꯦꯠ ꯃꯆꯦꯠ ꯇꯥꯗꯨꯅ ꯀꯥꯏꯈꯤꯕꯅꯤ꯫ ꯏꯈꯪ ꯈꯪꯍꯧꯗꯅ ꯀꯥꯏꯊꯣꯛꯈ꯭ꯔꯦꯕ ꯃꯥꯒꯤ ꯊꯃꯣꯏꯗꯣ꯫ ꯄꯨꯂꯤꯁꯇ ꯀꯦꯁ ꯐꯥꯏꯜ ꯇꯧꯈꯤ꯫ ꯃꯐꯝ ꯑꯗꯨꯒꯤ ꯄꯨꯂꯤꯁ ꯁ꯭ꯇꯦꯁꯟꯗꯅꯦꯕꯀꯣ꯫ ꯀꯦꯁꯁꯤꯒꯤ ꯏꯟꯚꯦꯁꯇꯤꯒꯦꯁꯟꯅ SL ꯁꯍꯤꯗꯨꯜ, ꯑꯣꯁꯥꯝ ꯃꯁꯨꯜꯅ ꯄꯥꯏꯔꯝꯃꯦꯕ꯫ ꯑꯗꯨꯕꯨ ꯂꯥꯏꯕꯛ ꯊꯤꯕ ꯍꯥꯏꯕ ꯇꯥꯔꯒꯗꯤ ꯃꯈꯣꯏꯅ ꯀꯤꯂꯔꯗꯨꯒꯤ ꯑꯥꯏꯗꯦꯟꯇꯤꯇꯤꯗꯨ ꯈꯪꯗꯕ ꯑꯁꯤꯅꯦꯕ꯫ ꯃꯈꯣꯏꯅ CCTVꯗ ꯎꯔꯤꯕ ꯍꯥꯏꯕꯕꯨ ꯅꯨꯄꯤꯗꯨꯒꯤ ꯃꯤꯠ ꯑꯃꯗꯤ ꯈꯣꯡ ꯈꯛꯇꯅꯤ꯫ ꯐꯖꯅ ꯃꯁꯛ ꯎꯕ ꯂꯩꯇ꯭ꯔꯤ, ꯀꯣꯜ ꯍꯤꯁꯇ꯭ꯔꯤ ꯂꯩꯇꯦ, ꯐꯨꯠ ꯄ꯭ꯔꯤꯟ ꯂꯩꯇꯦ꯫ ꯇꯁꯦꯡꯅ ꯍꯥꯏꯔꯕꯗ ꯅꯨꯄꯤꯗꯨꯅ ꯄꯔꯐꯦꯛ ꯑꯣꯏꯅ ꯀ꯭ꯔꯥꯏꯝꯗꯨꯕꯨ ꯆꯠꯊꯔꯝꯈꯤ ꯍꯥꯏ꯫ 9 ꯗꯤꯁꯦꯝꯕꯔꯗ ꯄꯥꯎ ꯑꯝꯇ ꯐꯪꯗꯦ, ꯍꯤꯟꯠ ꯑꯃꯠꯇ ꯂꯩꯔꯝꯗꯦ ꯍꯥꯏꯕ ꯇꯥꯔꯦ꯫ ꯑꯗꯨꯕꯨ ꯃꯈꯣꯏꯅ ꯄ꯭ꯂꯥꯟ ꯑꯃꯈꯛ ꯁꯤꯜꯂꯝꯃꯤ꯫ ꯄꯨꯂꯤꯁꯅ ꯃꯐꯝꯗꯨꯒꯤ ꯃꯃꯥꯡꯒꯤ ꯊꯥ ꯈꯔꯗ ꯍꯨꯔꯥꯟꯕꯒꯤ ꯀꯦꯁ ꯐꯥꯏꯜ ꯇꯧꯔꯛꯄꯁꯤꯡ ꯂꯣꯏꯅ ꯆꯦꯛ ꯇꯧꯈꯤ꯫ ꯃꯈꯣꯏ ꯃꯌꯥꯝꯗꯨꯗ ꯃꯥꯟꯅꯕ ꯄꯦꯇꯔꯟ ꯀꯌꯥ ꯑꯃ ꯌꯦꯡꯈꯤ꯫ ꯑꯗꯨꯗ ꯃꯈꯣꯏꯅ ꯈꯪꯕ ꯉꯝꯈꯤ ꯃꯗꯨꯗꯤ ꯖꯨꯂꯥꯏ 2025ꯀꯤ ꯀꯦꯁ ꯑꯃ ꯐꯪꯈꯤ꯫ ꯃꯗꯨꯗ ꯚꯤꯛꯇꯤꯝꯗꯨꯅ ꯍꯥꯏꯕꯗ ꯃꯌꯨꯝꯗ ꯊꯕꯛ ꯇꯧꯕ ꯂꯥꯛꯄꯒꯤ ꯃꯑꯣꯡꯗ ꯂꯥꯛꯈꯤ꯫ ꯃꯥꯒꯤ ꯃꯥꯏꯗ ꯑꯃꯗꯤ ꯉꯛꯇ ꯕꯔꯟ ꯃꯥꯔꯛꯁꯨ ꯂꯩꯔꯝꯃꯤ ꯍꯥꯏꯗꯅ꯫ ꯚꯤꯛꯇꯤꯝꯗꯨꯒꯤ ꯃꯅꯥꯛꯇ ꯑꯦꯁꯥꯅ ꯁꯤꯖꯤꯟꯅꯔꯝꯕ ꯅꯝꯕꯔꯁꯨ ꯂꯩ ꯍꯥꯏ꯫ ꯄꯨꯂꯤꯁꯅ ꯃꯗꯨꯒꯤ ꯐꯣꯟꯗꯨꯒꯤ ꯀꯣꯜ ꯔꯦꯀꯣꯔꯠ, CDR ꯂꯧꯊꯣꯛꯈꯤꯕꯅꯤ꯫ CDRꯅ ꯍꯥꯏꯕꯗ ꯍꯤꯃꯥꯌꯥꯠꯄꯨꯔ ꯁꯋꯥꯔ ꯑꯦꯔꯤꯌꯥꯒꯤ ꯃꯤꯑꯣꯏ ꯑꯃ ꯇꯥꯛꯂꯝꯃꯦꯕ꯫ ꯃꯤꯑꯣꯏꯗꯨꯅ ꯁꯤꯝ ꯀꯥꯔꯗ ꯃꯄꯨꯗꯨꯅ ꯍꯥꯏꯕꯗ, ꯍꯥꯏꯕ ꯇꯥꯔꯦ, ꯁꯤꯝ ꯂꯧꯔꯤꯕ ꯃꯤꯡꯗꯨꯒꯤ ꯃꯄꯨꯗꯨꯅ ꯍꯥꯏꯕꯗ, ꯃꯍꯥꯛꯅ ꯔꯕꯤ ꯀꯧꯕ ꯃꯤꯑꯣꯏ ꯑꯃꯗ ꯄꯤꯈꯤꯗꯅ ꯍꯥꯏ꯫ ꯔꯕꯤꯒꯤ ꯅꯨꯄꯤꯒꯤ ꯃꯤꯡꯅ ꯑꯦꯁꯥ ꯀꯧꯋꯦꯕ꯫ 24 ꯑꯋꯥꯔꯁꯀꯤ ꯃꯅꯨꯡꯗꯇ ꯄꯨꯂꯤꯁꯅ ꯀꯤꯂꯔꯗꯨꯕꯨ ꯃꯁꯛ ꯈꯪꯗꯣꯛꯈꯤ꯫ ꯅꯨꯄꯥ ꯑꯗꯨꯕꯨ ꯍꯥꯟꯅ ꯐꯥꯗꯨꯅ ꯋꯥꯍꯪ ꯐꯥꯍꯪ ꯇꯧꯈꯤ꯫ ꯃꯥꯒꯤ ꯅꯨꯄꯤꯅ ꯀꯔꯝꯕ ꯃꯑꯣꯡꯗ ꯆꯠꯂꯤ ꯍꯥꯏꯕꯅꯆꯤꯡꯕ ꯂꯣꯏꯅ ꯍꯪꯈꯤ꯫ ꯀꯣꯟꯅ 10 ꯗꯤꯁꯦꯝꯕꯔꯒꯤ ꯄꯨꯡ 12 ꯇꯥꯕ ꯃꯇꯝꯗ ꯔꯕꯤꯒꯤ ꯒ꯭ꯔꯥꯟꯐꯥꯗꯔꯗꯤ ꯃꯌꯨꯝꯗ ꯂꯥꯛꯈꯤ꯫ ꯃꯐꯝ ꯑꯗꯨꯗ ꯑꯦꯁꯥꯕꯨ ꯐꯪꯈꯤ꯫ ꯂꯦꯞꯇꯣꯞ, ꯒꯣꯜꯅꯆꯤꯡꯕ ꯂꯣꯏꯅ ꯐꯪꯈꯤ꯫ ꯍꯦꯛ ꯐꯥꯕꯗ ꯑꯦꯁꯥ ꯃꯁꯥꯅ ꯂꯣꯏꯅ ꯀꯟꯐꯦꯁ ꯇꯧꯔꯛꯈꯤꯕꯅꯦꯕ, ꯃꯥꯒꯤ ꯃꯔꯥꯜ ꯄꯨꯝꯕ꯫ ꯑꯁꯨꯝꯅ ꯃꯈꯣꯏ ꯆꯦꯟꯅꯕ ꯑꯅꯤꯕꯨ ꯐꯥꯈꯤ꯫ ꯍꯧꯖꯤꯛ ꯍꯧꯖꯤꯛꯁꯨ ꯀꯟꯅ ꯑꯍꯦꯟꯕ ꯏꯟꯚꯦꯁꯇꯤꯒꯦꯁꯟ ꯑꯃꯒꯤ ꯆꯩꯔꯥꯛꯅꯆꯤꯡꯕ ꯄꯤꯕꯒꯤ ꯄ꯭ꯔꯣꯒ꯭ꯔꯦꯁꯇ ꯂꯩꯔꯤꯕ ꯀꯦꯁ ꯑꯃꯅꯤ꯫ ꯃꯌꯥꯝꯗꯤ ꯋꯥꯔꯤꯁꯤ ꯇꯥꯔꯒ ꯀꯔꯤ ꯈꯟꯕꯤ? ꯁꯦꯡꯅ ꯍꯥꯏꯔꯕꯗ ꯍꯧꯖꯤꯛ ꯏꯁꯥꯒꯤ ꯃꯤ ꯐꯥꯎꯗ ꯊꯥꯖꯕ ꯌꯥꯗ꯭ꯔꯕ ꯃꯇꯝꯁꯤꯗ ꯋꯥꯔꯤꯁꯤ ꯇꯥꯔꯒ ꯀꯅꯥ ꯑꯃꯠꯇ ꯁꯦꯐ ꯑꯣꯏꯗ꯭ꯔꯦ꯫ ꯀꯅꯥꯅ ꯀꯅꯥꯅꯣ ꯈꯪꯗ꯭ꯔꯦ ꯍꯥꯏꯕꯁꯦ ꯃꯌꯦꯛ ꯁꯦꯡꯅ ꯇꯥꯛꯂꯤ꯫ ꯑꯗꯣ ꯁꯤꯅ ꯇꯥꯛꯄꯗꯤ ꯃꯤꯑꯣꯏꯕ ꯍꯥꯏꯕꯁꯦ ꯊꯥꯖꯨ ꯊꯥꯖꯒꯗꯕꯅꯤ, ꯊꯥꯖꯨ ꯊꯥꯖꯔꯣꯏꯗꯕꯅꯤ꯫ ꯄꯥꯛꯅ ꯍꯦꯛꯇ ꯊꯥꯖꯒꯦꯅ ꯍꯦꯛꯇ ꯊꯥꯖꯔꯨꯕꯁꯦ ꯑꯃꯥꯡꯕ ꯑꯣꯏ ꯍꯥꯏꯕꯗꯨꯅꯤ꯫ ꯑꯗꯨꯒꯤ ꯃꯍꯨꯠꯇ ꯃꯤꯑꯣꯏꯗꯣ ꯀꯅꯥꯅꯣ, ꯀꯔꯤꯅꯣ, ꯀꯃꯥꯏꯅ ꯇꯧꯕꯅꯣ, ꯀꯗꯥꯏꯗꯒꯤꯅꯣ, ꯈꯨꯗꯤꯡꯃꯛꯁꯦ ꯂꯣꯏꯅ ꯈꯪꯗꯣꯛꯄꯤꯔꯒ, "ꯑꯣ, ꯃꯍꯥꯛꯁꯤꯅ ꯁꯤꯒꯨꯝꯕ ꯃꯤꯅꯤꯀꯣ" ꯍꯥꯏꯕꯁꯦ ꯈꯪꯉꯕ ꯃꯇꯨꯡꯗ ꯊꯝꯒꯦ ꯍꯥꯏꯔꯕꯁꯨ ꯊꯝꯕꯤꯌꯨ꯫ ꯑꯩꯈꯣꯏꯒꯤ ꯊꯕꯛ ꯏꯪꯈꯥꯡ ꯁꯨꯕ ꯍꯥꯏꯕ ꯇꯥꯔꯦꯀꯣ, ꯆꯤꯟꯅꯕꯒꯤ ꯃꯔꯝꯅ ꯊꯝꯕꯗꯤ ꯈꯪꯗ꯭ꯔꯦ꯫ ꯑꯗꯨꯕꯨ ꯌꯥꯔꯤꯃꯈꯩꯗꯤ ꯁꯤꯒꯨꯝꯕꯁꯦ ꯊꯝꯕꯤꯗꯕꯅ ꯐꯩ ꯍꯥꯏꯕꯁꯤ ꯊꯝꯖꯒꯦ ꯃꯌꯥꯝꯒꯤ ꯃꯐꯝꯗ꯫ ꯑꯗꯨꯒ ꯉꯁꯤꯒꯤ ꯋꯥꯔꯤꯁꯤ ꯃꯇꯥꯡꯁꯤꯗ ꯂꯣꯏꯁꯤꯟꯖꯔꯒꯦ꯫ ꯃꯊꯪꯒꯤ ꯋꯥꯔꯤꯗ ꯑꯃꯨꯛ ꯃꯌꯥꯝ ꯄꯨꯟꯅ ꯊꯦꯡꯅꯔꯁꯤ꯫ ꯀꯥꯏꯅꯅꯕꯒꯤ ꯌꯥꯊꯪ ꯅꯤꯖꯔꯤ꯫